karigi nungsibano kadomdagi haukhraga kadaida amuk loisinkhini khanghaudana yelakpa nungsibagi amrita thawai mayolda kham thengna yaikhrabaso mera thada sanare lenglaktaba yaudabagumna mangkhini isaigi sur ningthamgi ayukta kelamba liklana chothalnaba athotpa singareini khangna chatkhigani khongnetnaduna itek laba haksangdo ayuksidan mahele mabu wahanba hipli haiba khangi adobo irenjana phamna tumthakiba mahakna karamna chumna hiptuna leiramlibano khalli adobo madugi oibo yaba wari kya leikre mit ushinaga wakhal kaya khalamlaga mamitto tapna panglei nakongda taram manonggi khonjel lepkre sabtra tawduna silhoba nonglei leiramdre mit hek panglakpagi saktam oina table tu da ngaraga phamboi lepoi mabu yinglamba nupadugi maithongda urure laisama mitto tathak kupi chingmai degi hullakpa ayuki mangam sandraba nushana thongnawdagi machi liselaktuna ka du sin thonglamle iruzarubra khangde choli tawbar samlanga do masa nana hugalli lam henba sai maru khara lumangda langkak tari noksu noklakte sauksu saurakte mabu manna yengliba laisabo lurakna yenglaga haire good morning amadu sukhumde mamai du sumjring leithoklaga hagotna bohonai adubu ngamde laisa hapetta sugatli nupa du tapna changsilaklaga ngasaidagi muktula hagot ki honabada ngamdrabado mana irai laina chingkhalaga phamalle Brasan tausira, breakfast an chasira. Laisa to munne yingle, wakal de kale. Karino sini am parak patong taurisiba. Thadi thasa kidreda. Mana mangla leiringe amuk sumakha tari. Brush tawdana chabasu yabane. Aduna ne ain harise. Chin sing dringe kai sadoino. Ai hena daw mande. Chin hana singluge. Si haiduna amuk hagot ke tawi. Adubu laisa makhongdu lengba ngamkhidre hidaki manil loira male masado pungte hektekle matawduda nupado nokli haire ngamoise sida tawro aina pusalabani si hairaga chokri matakta thamlamba chinsing bagi mapot machai singda pirei laisa machin singduna breakfast chanaba sem sahoringe mera batili folei baka atomda changle thongzilda hal nupado thainare mabu ubada ta haire phone toraklaga nang buhangbani kaugi haiduna lapani line yaringe sanadrabadi amuk soidana mangani ne wadu taraga mera pata ta changsilaga phone to taplowi nawbani matha sana kori hembo kedore nawba kamdore sidadi nungsha thokle ifalda kamai dori nong yamna mangli haido khiba yana dile mim ta hing tumnadre yambo sana kya ibungoso chabasu chade tumbusu tumde ngarang du lake haidana paikhalamani aduda gyan men ta daba nushit yam humjile kamai tori yambo ibim sanadi thoidok leitabra mera basor mapung phan hondokna bohane masasi konong yauraga fazana yingdaba yaroi lakpada mi krelo mafi marol mana setpa yaba yenglaga pairo chikpa saba thindokpa si kanagano tanaraga hidapuro tabrain haise madofok nawba khumlaktre awaba lot bahitaba nawbani khangima ma leitabaduda kari hinba thoklabano khanna khanglei meraba kedore nawba konungda kari tawba yare gyan tadre yamo wari se kari dagi hana haudoino khangde lan tawnarak pe phibam leire meraba ingaw ngawre mari makong samna drabada chaithalei nang wado mayek sing na haibai dabra nawba sor tapna holaga yambo aikoi sana kyaibe mana leplibado atopa ka amada oirabaso mayokna baka adodagi laisana tholaklibado oi thongsil to kana bohna bada tusan ge tawpatu ta mairaba nawbana makha taba nanghoda wado tada phone du thambai thada bai tawramlaga ta chensilaktuna laisagi makut phari ngaklo yaurabada nupi du chumna lepna bohne nangna chinduna engonda haibase soi heitabra chaningasu ai haiba ai sida haibase kedaugi haibani
ꯂꯥꯏꯖ ꯁꯨꯒꯠꯇꯨꯅ ꯌꯦꯡꯂꯛꯏ ꯍꯛꯆꯥꯡꯅ ꯃꯔꯣꯜ ꯑꯃ ꯅꯥꯕꯅꯤ ꯏꯁꯧ ꯌꯥꯝ ꯂꯥꯡꯅꯤꯡꯕ꯭ꯔꯣ ꯑꯩꯉꯣꯟꯗ ꯑꯗꯨꯝꯅꯒ ꯁꯥꯎꯒꯠꯂꯛꯄꯗꯨꯗ ꯅꯥꯔꯝꯗꯅꯤ ꯈꯪꯕꯅ ꯃꯩꯔꯥꯕ ꯇꯞꯊꯈ꯭ꯔꯦ ꯇꯞꯊꯔꯒ ꯍꯪꯂꯛꯏ ꯀꯗꯥꯏ ꯆꯠꯀꯦ ꯍꯥꯏꯕꯅꯣ ꯍꯤꯗꯥꯛꯇꯤ ꯆꯥꯔꯕ ꯆꯥꯔꯦ ꯑꯁ꯭ꯋꯥꯏꯐꯥꯎ ꯁꯨꯝ ꯊꯣꯛꯀꯦ ꯇꯧꯕꯅꯤ ꯑꯩ ꯉꯝꯗ꯭ꯔꯦ ꯍꯤꯞꯄꯗ ꯋꯥꯔꯦ ꯅꯊꯟꯗ ꯆꯠꯄ ꯉꯝꯃꯣꯏ ꯂꯥꯎ ꯂꯥꯏꯖ ꯃꯩꯔꯥꯕꯕꯨ ꯍꯥꯏꯐꯦꯠꯇ ꯌꯦꯡꯂꯝꯂꯒ ꯃꯈꯨꯠꯇꯨꯅ ꯅꯨꯄꯥꯗꯨꯒꯤ ꯈꯨꯗꯥꯡꯗ ꯀꯣꯠꯁꯤꯜꯂꯛꯏ ꯑꯅꯤꯗꯣ ꯊꯣꯡꯒꯥꯜꯗ ꯇꯞꯅ ꯇꯞꯅ ꯊꯣꯔꯛꯂꯤ ꯆꯤꯡ ꯂꯝꯕꯤ ꯑꯣꯏꯔꯕꯁꯨ ꯅꯥꯄꯤ ꯍꯧꯕꯅ ꯂꯩꯈꯣꯝ ꯊꯣꯛꯄ ꯈꯪꯂꯝꯗꯦ ꯆꯠꯅ ꯆꯠꯅ ꯅꯨꯡꯁꯤꯠ ꯁꯤꯜꯂꯛꯄꯗ ꯃꯩꯔꯥꯕꯨ ꯑꯣꯟꯁꯤꯜꯂꯛꯂꯒ ꯂꯥꯏꯖꯅ ꯏꯜꯂꯤꯕ ꯐꯤꯗꯣ ꯁꯦꯝꯖꯤꯟꯕꯤꯔꯛꯏ ꯃꯇꯧꯗꯨꯗ ꯅꯨꯄꯤꯗꯣ ꯅꯣꯛꯃꯤ ꯅꯣꯛꯃꯤ ꯌꯦꯡꯉꯤ ꯃꯥꯒꯤ ꯃꯇꯧꯗꯨꯗ ꯑꯃꯨꯛ ꯍꯪꯂꯛꯏ ꯅꯨꯄꯥꯗꯨꯅ ꯀꯔꯤ ꯅꯣꯛꯅꯤꯡꯕ ꯌꯥꯎꯒꯦ ꯑꯩꯉꯣꯟꯗ ꯌꯦꯡꯂꯒ ꯅꯣꯛꯄꯁꯤꯁꯨ ꯌꯥꯗꯕ꯭ꯔꯥ ꯍꯥꯏꯁꯦ ꯌꯥꯗꯦ ꯑꯇꯩꯅ ꯅꯣꯛꯄꯗꯤ ꯌꯥꯏ ꯅꯪꯅ ꯅꯣꯛꯄ ꯌꯥꯗꯦ ꯅꯨꯡꯁꯤꯗꯦꯍꯦ ꯂꯥꯏꯃ ꯉꯥꯡꯊꯣꯛ ꯁꯛꯇꯣꯔꯛꯄꯗ ꯅꯨꯡꯁꯤ ꯂꯩꯈꯣꯟ ꯆꯦꯟꯗꯕ ꯍꯥꯏꯁꯤꯁꯨ ꯑꯋꯥꯕ ꯑꯃꯅꯤ ꯂꯨꯋꯥꯡꯒꯤ ꯏꯔꯣꯏꯗꯨꯅ ꯍꯥꯏꯕ ꯑꯣꯏꯔꯝꯃꯗꯤ ꯄꯛꯇ ꯄꯛꯆꯗꯧꯕ ꯉꯨꯔꯨꯡ ꯉꯨꯔꯨꯡ ꯉꯪꯗꯨꯅ ꯍꯥꯏꯔꯛꯄꯅꯤ ꯂꯥꯏꯖ ꯄꯤꯁꯨꯝ ꯁꯨꯛꯇ ꯌꯦꯡꯂꯛꯏ ꯁ꯭ꯋꯥꯏꯗ ꯂꯩꯇꯕ ꯃꯤꯒꯤ ꯋꯥ ꯁꯨꯝ ꯄꯜꯂꯦ ꯑꯩꯒ ꯅꯨꯡꯁꯤꯅꯈꯤꯕꯒ ꯂꯩꯕ꯭ꯔꯕ ꯃꯅꯥꯎ ꯏꯕꯨꯡꯉꯣꯅ ꯃꯥꯕꯨ ꯁꯨꯝ ꯄꯜꯂꯤꯁꯦ ꯅꯪꯒꯤ ꯃꯅꯥꯎ ꯏꯕꯨꯡꯉꯣ ꯍꯥꯏꯕ ꯃꯤꯡꯒꯧꯗꯨꯅ ꯍꯨꯟꯗꯨꯡꯁꯤꯗ ꯑꯩꯒꯤ ꯁꯛꯇꯥꯛꯁꯤ ꯑꯣꯏꯍꯟꯗꯧꯔꯦ ꯃꯅꯥꯎ ꯏꯕꯨꯡꯉꯣꯗ ꯃꯅꯥꯎ ꯏꯕꯨꯡꯉꯣ ꯀꯧꯗ꯭ꯔꯗꯤ ꯑꯩꯗꯤ ꯀꯔꯤ ꯀꯧꯗꯣꯏꯕ ꯃꯤꯡ ꯀꯧꯔꯛꯎ ꯍꯥꯏꯕꯤꯔꯤꯕ꯭ꯔꯣ ꯄꯥꯏꯔꯤꯕ ꯈꯨꯠꯇꯨ ꯀꯣꯝꯊꯣꯔꯛꯄꯗꯨꯗ ꯃꯩꯔꯥꯕ ꯃꯥꯒꯤ ꯈꯨꯗꯥꯡꯗ ꯀꯣꯠꯂꯤꯕ ꯂꯥꯏꯖꯒꯤ ꯈꯨꯠꯇ ꯃꯈꯨꯠ ꯅꯥꯝꯃꯅ ꯑꯃꯨꯛ ꯄꯥꯏꯁꯤꯜꯂꯛꯂꯒ ꯇꯞꯂꯞꯅ ꯆꯤꯔꯣꯜꯒꯨꯝꯅ ꯍꯥꯏꯔꯛꯏ ꯂꯩꯗꯅ ꯃꯌꯥꯝꯅ ꯀꯧꯅꯕ ꯅꯥꯎꯕꯅꯁꯨ ꯀꯧꯔꯤ ꯈꯨꯃꯟ ꯏꯕꯦꯝꯃꯅꯁꯨ ꯀꯧꯔꯤ ꯇꯣꯟ ꯄꯜꯂꯛꯄꯗ ꯂꯥꯏꯖ ꯃꯔꯝ ꯏꯈꯪ ꯈꯪꯗ ꯁꯥꯎꯅꯤꯡꯉꯤ ꯅꯥꯎꯕ ꯈꯛ ꯍꯥꯏꯔ ꯌꯥꯕꯗꯣ ꯄꯟꯖꯅꯤꯡꯉꯤꯅꯤ ꯀꯥꯏꯅ ꯑꯩꯒꯤ ꯅꯨꯄꯤꯒꯤ ꯃꯃꯤꯡ ꯄꯟꯕꯁꯨ ꯌꯥꯗ꯭ꯔꯕ ꯇꯧꯔꯤꯁꯦ ꯂꯨꯗꯧꯔꯤꯗ ꯍꯤꯡꯕ ꯂꯥꯏꯖ ꯀꯣꯜꯂꯝꯕ ꯃꯈꯨꯠꯇꯣ ꯇꯞꯅ ꯁꯠꯀꯦ ꯇꯧꯏ ꯃꯩꯔꯥꯕꯅ ꯆꯦꯠꯅ ꯐꯥꯏ ꯑꯅꯤꯗꯣ ꯉꯥꯏꯍꯥꯛꯇꯤ ꯋꯥ ꯉꯥꯡꯅꯗꯦ ꯐꯅ ꯀꯨꯏꯅ ꯇꯨꯃꯤꯟ ꯇꯨꯃꯤꯟ ꯆꯠꯂꯝꯂꯒ ꯃꯩꯔꯥꯕꯅ ꯃꯈꯥ ꯇꯥꯔꯛꯏ ꯂꯣꯏꯁꯤꯟꯗꯕ ꯋꯥꯔꯤ ꯃꯌꯥꯝꯁꯦ ꯂꯣꯏꯁꯤꯟꯕ ꯑꯩ ꯄꯥꯝꯃꯤ ꯈꯪꯗꯕ ꯎꯗꯕ ꯋꯥꯔꯤ ꯃꯌꯥꯝ ꯑꯃꯁꯨ ꯑꯩ ꯅꯉꯣꯟꯗꯒꯤ ꯇꯥꯕ ꯄꯥꯝꯃꯤ ꯑꯗꯨꯕꯨ ꯍꯧꯖꯤꯛꯇꯤ ꯃꯇꯝ ꯅꯠꯇꯦ ꯍꯥꯏꯅ ꯂꯩꯕꯅꯤ ꯀꯣꯅꯨꯡ ꯌꯧꯔꯒ ꯇꯞꯅ ꯇꯞꯅ ꯂꯣꯏꯅ ꯁꯦꯡꯅ ꯍꯥꯏꯌꯣ ꯅꯪꯒꯤ ꯑꯅꯝ ꯀꯟꯕꯗꯨꯅ ꯑꯩꯕꯨ ꯑꯃꯝꯕꯗ ꯊꯝꯒꯅꯨ ꯍꯥꯏꯔꯒ ꯀꯩꯗꯧꯅꯤ ꯅꯈꯣꯏꯅ ꯁꯦꯟꯗꯤ ꯑꯃꯠꯇꯅꯤ ꯊꯥꯗꯣꯛꯅꯕ ꯌꯥꯗꯕ ꯑꯩꯅ ꯃꯤꯇꯣꯞꯅꯤ ꯃꯩꯔꯥꯕ ꯆꯠꯂꯝꯕꯗꯨ ꯆꯞ ꯂꯦꯞꯂꯒ ꯌꯦꯡꯂꯛꯏ ꯀꯅꯥꯅ ꯃꯤꯇꯣꯞꯅꯤ ꯍꯥꯏꯔꯒꯦ ꯃꯁꯛ ꯃꯁꯥ ꯈꯪꯗꯕ ꯃꯃꯤꯡ ꯂꯩꯇꯕ ꯅꯤꯡꯉꯥꯏ ꯌꯥꯝ ꯇꯧꯔꯤꯁꯤ ꯀꯩꯒꯤꯅꯣ ꯆꯤꯟꯅ ꯍꯥꯏꯗ꯭ꯔꯕꯁꯨ ꯃꯤꯇꯣꯞꯅꯤ ꯍꯥꯏꯕꯗꯨꯗꯤ ꯇꯧꯊꯣꯔꯛꯄꯅ ꯇꯧꯅ ꯑꯗꯨꯝ ꯎꯠꯀꯅꯤ ꯃꯇꯥꯡꯅ ꯃꯇꯝꯅ ꯂꯣꯏꯁꯤꯜꯂꯛꯄ ꯃꯤꯀꯨꯞꯇ ꯑꯩꯒꯤ ꯀꯅꯥ ꯂꯩꯇꯦ ꯍꯥꯏꯕ ꯃꯨꯟꯅ ꯈꯪꯂꯕ ꯑꯩꯅ ꯀꯅꯥꯒꯤ ꯃꯐꯝꯗ ꯑꯁꯥ ꯊꯝꯗꯦ ꯃꯅꯥꯎ ꯏꯕꯨꯡꯉꯣꯁꯨ ꯑꯝꯍꯥꯅꯤ ꯃꯅꯥꯎ ꯏꯕꯨꯡꯉꯣ ꯀꯧꯔꯛꯀꯅꯣ ꯍꯥꯏꯔꯒ ꯅꯪ ꯑꯩꯅ ꯍꯥꯏꯕ ꯉꯥꯡꯕ ꯁꯨꯛꯂꯧ ꯂꯧꯗ꯭ꯔꯤꯁꯤ ꯀꯩꯒꯤꯅꯣ ꯑꯃꯗꯣ ꯀꯧꯕꯗ ꯁꯥꯎꯈꯤꯗꯥꯏ ꯀꯧꯔꯛꯀꯅꯣꯅ ꯊꯤꯅ ꯆꯩꯈ꯭ꯔꯤꯗꯨꯗꯤ ꯑꯩꯉꯣꯟꯗ ꯀꯥꯎꯕꯨ ꯀꯥꯎꯔꯨꯔꯦ ꯅꯨꯄꯥꯗꯣ ꯅꯤꯡꯁꯤꯡꯂꯨꯕꯗ ꯅꯣꯛꯅꯤꯡꯂꯛꯏ ꯋꯥꯗꯨ ꯃꯇꯥꯡ ꯆꯥꯔꯔꯣꯏ ꯈꯟꯅ ꯇꯣꯛꯂꯦ ꯃꯈꯣꯏ ꯑꯅꯤꯅ ꯂꯦꯞꯂꯤꯕ ꯑꯗꯨꯒꯤ ꯅꯥꯀꯟꯗ ꯂꯩꯔꯤꯕ ꯅꯣꯡ ꯇꯥꯁꯤꯟꯈꯤꯕꯒꯤ ꯏꯁꯤꯡ ꯇꯨꯡꯂꯤꯕ ꯂꯝꯄꯥꯛꯇꯨꯗ ꯑꯉꯥꯡ ꯃꯌꯥꯝ ꯕꯣꯜ ꯁꯥꯟꯅꯔꯤꯕꯗꯣ ꯎꯔꯛꯏ ꯃꯩꯔꯥꯕ ꯃꯁꯥꯗꯣ ꯄꯨꯔꯥ ꯂꯩꯁꯤꯜꯂꯒ ꯌꯦꯡꯉꯤ ꯂꯥꯏꯖꯁꯨ ꯌꯦꯡꯉꯤ ꯃꯇꯧꯗꯣ ꯕꯣꯜ ꯅꯠꯇꯦ ꯀꯥꯎꯔꯤꯕꯗꯣ ꯍꯩꯊꯨꯝꯅꯤ ꯏꯝꯐꯥꯜꯗꯗꯤ ꯃꯁꯛ ꯐꯥꯎꯕ ꯎꯒꯦ ꯐꯪꯗꯕ ꯍꯩꯗꯣ ꯃꯐꯝꯁꯤꯗꯗꯤ ꯀꯥꯎꯗꯨꯅ ꯁꯥꯟꯅꯔꯤ ꯃꯃꯜ ꯇꯥꯡꯕ ꯕꯣꯜ ꯀꯥꯎꯗ꯭ꯔꯕꯁꯨ ꯆꯞ ꯇꯤꯡꯕ ꯑꯄꯥꯛꯄ ꯂꯝꯄꯥꯛꯇ ꯁꯥꯟꯅꯗ꯭ꯔꯕꯁꯨ ꯑꯉꯥꯡꯁꯤꯡꯗꯣ ꯅꯣꯛꯈꯦꯗꯨꯅ ꯀꯌꯥꯒꯤ ꯃꯇꯤꯛ ꯍꯔꯥꯎ ꯇꯌꯥꯝꯅ ꯁꯥꯟꯅꯔꯤꯕ ꯀꯣꯅꯨꯡꯗ ꯄꯣꯛꯄ ꯀꯣꯅꯨꯡꯗ ꯆꯥꯎꯕ ꯑꯉꯥꯡ ꯑꯣꯏꯔꯤꯉꯩꯗꯅ ꯃꯆꯥ ꯏꯕꯨꯡꯉꯣ ꯄꯥꯈꯪ ꯐꯥꯔꯛꯂꯒꯅ ꯃꯅꯥꯎ ꯏꯕꯨꯡꯉꯣ ꯀꯣꯛꯊꯛꯇ ꯂꯨꯝꯂ ꯂꯨꯝꯂꯕ ꯚꯥꯔ ꯀꯌꯥ ꯊꯣꯡꯒꯠꯇꯨꯅ ꯄꯨꯔꯛꯄ ꯑꯔꯥꯡ ꯑꯔꯥꯛꯀꯤ ꯄꯨꯟꯁꯤ ꯅꯠꯇꯅ ꯑꯇꯣꯞꯄ ꯄꯨꯟꯁꯤ ꯑꯃꯒꯤ ꯃꯍꯥꯎ ꯈꯪꯗ꯭ꯔꯕ ꯃꯍꯥꯛꯇꯤ ꯑꯗꯨꯒꯨꯝꯂꯕ ꯑꯄꯤꯛꯄ ꯊꯧꯗꯣꯛꯁꯤꯡꯒꯤ ꯅꯨꯡꯉꯥꯏꯕ ꯃꯁꯛ ꯈꯪꯗꯕꯅꯤ ꯃꯩꯔꯥꯕꯅ ꯃꯨꯟꯅ ꯌꯦꯡꯂꯤꯕꯗꯣ ꯏꯁꯝ ꯁꯝꯅ ꯌꯦꯡꯕ ꯅꯠꯇꯦ ꯈꯟꯅ ꯂꯥꯏꯖ ꯀꯔꯤꯁꯨ ꯍꯥꯏꯔꯨꯗ꯭ꯔꯦ ꯑꯉꯥꯡꯁꯤꯡꯗꯨꯅ ꯏꯆꯣꯠ ꯆꯣꯠꯄ ꯃꯈꯩ ꯍꯩꯊꯨꯝ ꯑꯗꯨꯕꯨ ꯑꯃꯗ ꯑꯃꯨꯛ ꯀꯥꯎ ꯁꯥꯟꯅꯔꯤꯕꯗꯣ ꯌꯦꯡꯂꯒ ꯃꯈꯣꯏꯒꯤ ꯅꯨꯡꯉꯥꯏꯕꯗ ꯁꯔꯨꯛ ꯌꯥꯗꯨꯅ ꯅꯣꯛꯃꯤ ꯅꯣꯛꯃꯤ ꯇꯧꯔꯤ ꯃꯩꯇꯩ ꯑꯣꯏꯕ꯭ꯔꯥ ꯇꯨꯡꯗꯒꯤ ꯇꯥꯔꯛꯄ ꯈꯣꯟꯖꯦꯜꯗꯨꯗ ꯑꯅꯤꯗꯨ ꯇꯥ ꯌꯦꯡꯊꯣꯔꯛꯏ ꯅꯝꯗ ꯁꯝꯄꯣꯗꯨꯅ ꯅꯨꯄꯤ ꯑꯃ ꯂꯦꯞꯂꯝꯃꯤ ꯂꯥꯏꯖ ꯃꯩꯔꯥꯕꯗ ꯍꯥꯏꯐꯦꯠ ꯌꯦꯡꯂꯒ ꯈꯨꯝꯃꯤ ꯃꯥꯅꯤ ꯏꯆꯦ ꯃꯩꯇꯩꯅꯤ ꯅꯨꯄꯥ ꯑꯁꯤꯗꯤ ꯀꯅꯥꯔꯥ ꯑꯩꯅ ꯃꯥꯟꯕ ꯑꯃ ꯂꯩꯌꯦꯅꯦ ꯋꯥꯍꯩꯗꯨꯗ ꯃꯩꯔꯥꯕ ꯃꯃꯥꯏꯗꯨ ꯅꯥꯀꯜꯗ ꯐꯠ ꯑꯣꯟꯊꯣꯛꯏ
ꯂꯥꯏꯁꯤꯗꯩ ꯅꯣꯛꯅꯤꯡꯂꯛꯇꯨꯅ ꯍꯪꯉꯤ ꯑꯃꯥꯟꯕ ꯌꯥꯝ ꯂꯩꯕꯅꯤ ꯀꯅꯥ ꯃꯥꯜꯂꯤꯅꯣ ꯏꯆꯦꯅ ꯑꯩꯅ ꯈꯟꯕꯁꯤ ꯑꯣꯏꯒꯅꯤꯇ ꯃꯦꯔꯥ ꯍꯣꯛ ꯆꯥꯎꯕ ꯁꯔꯨꯛ ꯌꯥꯄꯀꯤꯗꯃꯛ ꯏꯝꯐꯥꯜ ꯆꯠꯄꯗ ꯀꯣꯅꯨꯡꯗ ꯎꯕꯗꯣ ꯑꯣꯏꯒꯅꯤꯅꯤ ꯅꯨꯄꯥꯗꯨꯅ ꯃꯤꯅ ꯃꯥꯕꯨ ꯈꯪꯕ ꯍꯩꯅꯗ꯭ꯔꯤꯕ ꯑꯗꯨꯒ ꯌꯥꯝꯅ ꯆꯥꯟꯅꯗ꯭ꯔꯕꯗꯨꯗ ꯂꯥꯏꯁ ꯅꯣꯛꯅꯤꯡꯉꯤ ꯑꯗꯨꯕꯨ ꯇꯞꯅ ꯈꯨꯝꯃꯤ ꯃꯥꯟꯅꯕ ꯑꯣꯏꯔꯝꯒꯅꯤ ꯏꯆꯦ ꯃꯥꯗꯤ ꯑꯩꯒꯤ ꯏꯄꯨꯔꯣꯏꯕꯅꯤ ꯅꯨꯄꯥꯗꯨ ꯈꯪꯉꯤꯉꯤꯂꯛꯏ ꯋꯥꯍꯩꯗꯨꯗ ꯃꯥꯅ ꯉꯔꯥꯡ ꯍꯥꯏꯔꯤꯕꯗꯨꯗꯤ ꯀꯔꯤꯁꯨ ꯈꯟꯗꯕꯒꯨꯝꯅ ꯑꯗꯨꯗꯤ ꯑꯩꯅ ꯁꯣꯏꯕ ꯇꯥꯈ꯭ꯔꯦꯀꯣ ꯑꯗꯨ ꯅꯈꯣꯏꯕꯨ ꯍꯨꯟꯗꯨꯡꯗ ꯀꯔꯤ ꯇꯧꯕ ꯂꯥꯛꯄ꯭ꯔꯥ ꯏꯝꯐꯥꯜꯗ ꯂꯩꯅꯤꯡꯇ꯭ꯔꯗꯨꯅ ꯁꯤꯗ ꯂꯩꯒꯦ ꯍꯥꯏꯕ꯭ꯔꯅꯦ ꯁꯤꯗ ꯌꯥꯝ ꯅꯨꯡꯉꯥꯏꯌꯦ ꯑꯗꯨ ꯑꯣꯏꯔꯁꯨ ꯌꯨꯝꯗ ꯍꯜꯂꯅꯤꯌꯦ ꯂꯩꯕ ꯂꯥꯛꯄ ꯅꯠꯇꯦ ꯀꯣꯏꯔꯛꯄꯅꯤ ꯑꯗꯨꯗꯤ ꯁꯟꯁꯥ ꯆꯥꯈ꯭ꯔꯣ ꯑꯩꯅ ꯄꯨꯔꯤꯕꯁꯦ ꯁꯟꯁꯥꯅꯤ ꯅꯪ ꯆꯥꯗ꯭ꯔꯕꯁꯨ ꯅꯪꯒꯤ ꯅꯨꯄꯥꯒꯤꯗꯃꯛ ꯊꯣꯡꯂꯒ ꯄꯤꯖꯧ ꯃꯩꯔꯥꯕ ꯅꯨꯄꯤꯗꯨꯒꯤ ꯁꯝꯗꯨꯗ ꯃꯃꯤꯠꯇꯨ ꯆꯦꯞꯂꯞ ꯌꯦꯡꯉꯤ ꯄꯩꯍꯥꯗ ꯂꯦꯡꯂꯒ ꯌꯥꯎꯔꯤꯕ ꯁꯟꯁꯥ ꯃꯇꯨꯝꯗꯨ ꯎꯕꯗ ꯃꯕꯨꯛꯇꯨ ꯀꯔꯤꯅꯣꯃ ꯇꯧꯈ꯭ꯔꯦ ꯀ꯭ꯋꯥꯛ ꯃꯥꯅ ꯋꯥꯍꯣꯡꯒꯤ ꯃꯇꯨ ꯊꯦꯠꯂꯒ ꯋꯥꯍꯣꯡ ꯑꯣꯟꯒꯤ ꯍꯣꯠꯅꯔꯝꯕ ꯑꯗꯨꯅ ꯑꯁꯨꯝ ꯃꯤꯊꯤ ꯇꯥꯍꯧꯔꯕꯗ ꯂꯥꯏꯁ ꯄꯛꯅꯣꯛꯇ ꯅꯣꯛꯅꯤꯡꯉꯤ ꯑꯗꯨꯕꯨ ꯈꯨꯝꯃꯤ ꯃꯥꯁꯨ ꯑꯩꯕꯨꯗꯤ ꯆꯥꯏꯌꯦ ꯑꯗꯨ ꯑꯣꯏꯔꯁꯨ ꯑꯩꯒꯤ ꯅꯨꯄꯥꯗꯤ ꯉꯥꯔꯤ ꯐꯥꯎ ꯆꯥꯗꯕꯅꯤ ꯏꯆꯦ ꯀꯣꯟꯅ ꯂꯧꯔꯒꯦ ꯉꯥꯔꯤ ꯐꯥꯎ ꯆꯥꯗ꯭ꯔꯕꯗꯤ ꯃꯥꯗꯤ ꯀꯔꯝꯅ ꯍꯤꯡꯕ꯭ꯔꯥ ꯂꯥꯏꯁ ꯅꯨꯄꯥꯗꯨꯒꯤ ꯃꯁꯛꯇꯨ ꯅꯨꯡꯁꯤꯃꯜꯂꯛꯇ꯭ꯔꯗꯨꯅ ꯀꯨꯝꯂꯛꯏ ꯑꯩ ꯌꯦꯡꯂꯒꯦ ꯍꯤꯡꯂꯤꯕꯅꯤ ꯑꯩꯕꯨ ꯌꯦꯡꯂꯗꯤ ꯆꯥꯗ꯭ꯔꯁꯨ ꯍꯤꯡꯉꯤ ꯇꯨꯝꯗ꯭ꯔꯁꯨ ꯁꯤꯗꯦ ꯅꯨꯄꯤꯗꯨ ꯅꯣꯛꯈ꯭ꯔꯦ ꯋꯥꯍꯩꯗꯨꯗ ꯃꯥꯁꯨ ꯃꯊꯧ ꯆꯠꯂꯤꯕꯗꯣ ꯆꯨꯝꯗ꯭ꯔꯤꯡ ꯆꯠꯈ꯭ꯔꯦ ꯑꯅꯤꯗꯣ ꯑꯃꯨꯛ ꯇꯔꯛ ꯂꯩꯍꯧꯔꯦ ꯅꯣꯡꯅ ꯑꯇꯤꯌꯥ ꯄꯨꯝꯕ ꯏꯃꯨꯡ ꯃꯨꯁꯤꯜꯂꯛꯄꯗꯨꯗ ꯃꯩꯔꯥꯕ ꯇꯞꯅ ꯍꯥꯏꯔꯛꯏ ꯆꯪꯉꯁꯦ ꯅꯣꯡꯁꯦ ꯑꯃꯨꯛ ꯇꯥꯒꯦ ꯍꯥꯏꯔꯅꯤ ꯄꯣꯊꯥꯔ ꯂꯩꯌꯣ ꯑꯩ ꯀꯣꯅꯨꯡꯗ ꯄꯥꯎ ꯂꯧꯅꯕ ꯌꯥꯗꯕ ꯍꯟꯖꯤꯟ ꯇ꯭ꯔꯥꯏ ꯇꯧꯔꯒ ꯌꯦꯡꯒꯦ ꯂꯤꯋꯣꯗ ꯍꯥꯏꯒꯗꯕꯗꯣ ꯒꯥꯔꯤꯗ ꯂꯥꯛꯄꯗꯤ ꯐꯔꯛ ꯌꯥꯝ ꯇꯥꯅꯤ ꯋꯥꯍꯩꯗꯨ ꯍꯥꯏꯈꯤꯕꯒ ꯃꯩꯔꯥꯕ ꯉꯁꯥꯏ ꯅꯥꯎꯕꯅ ꯋꯥ ꯍꯥꯏꯍꯧꯕꯗꯣ ꯅꯤꯡꯁꯤꯡꯂꯛꯏ ꯂꯣꯏꯅ ꯇꯥꯍꯧꯗꯕꯅ ꯀꯔꯤ ꯑꯣꯏꯔꯝꯒꯗꯒꯦ ꯈꯟꯅ ꯍꯥꯏꯐꯦꯠ ꯈꯟꯖꯥꯟꯅꯩ ꯑꯅꯤꯗꯣ ꯃꯥꯏ ꯂꯩꯔꯒ ꯍꯜꯂꯛꯂꯦ ꯆꯠꯅ ꯂꯥꯏꯁꯅ ꯃꯈꯥ ꯇꯥꯔꯛꯏ ꯑꯩꯅ ꯇꯣꯏꯅ ꯂꯥꯛꯄ ꯉꯝꯗ꯭ꯔꯁꯨ ꯌꯥꯝꯕꯣ ꯅꯪꯒꯤ ꯇꯣꯏꯅ ꯂꯥꯛꯂꯒ ꯑꯍꯜ ꯑꯅꯤꯁꯤꯒꯤ ꯑꯋꯥꯠ ꯑꯄꯥ ꯍꯪꯕꯤꯌꯣ ꯆꯪꯖꯐꯝ ꯄꯤꯕꯤꯔꯛꯄ ꯀꯥꯎꯕ ꯍꯧꯅꯗꯦ ꯃꯩꯔꯥꯕ ꯅꯣꯛꯂꯤ ꯌꯦꯡꯂꯛꯏ ꯀꯧꯔꯣꯏ ꯍꯥꯏꯔꯝꯗꯥꯏꯅꯦ ꯍꯧꯖꯤꯛꯇ ꯃꯅꯥꯎ ꯏꯕꯨꯡꯉꯣ ꯀꯧꯔꯛꯀꯅꯨ ꯍꯥꯏꯕꯤꯈꯤꯕꯗꯥꯏ ꯀꯥꯜꯂꯦ ꯐꯨ ꯀꯥꯟꯗ꯭ꯔꯦ ꯐꯨ ꯉꯝꯃꯣꯏꯗ ꯀꯅꯥꯝꯇ ꯁꯥꯎꯒꯦ ꯇꯧꯔꯛꯄꯗ ꯃꯩꯔꯥꯕ ꯃꯈꯥ ꯁꯝꯊꯔꯨꯗ꯭ꯔꯦ ꯇꯞꯂꯞꯅ ꯑꯣꯏꯅ ꯈꯨꯝꯃꯤ ꯁꯣꯏꯗꯅ ꯂꯥꯛꯀꯅꯤ ꯎꯈ꯭ꯔꯨꯜꯁꯦ ꯑꯩꯅ ꯀꯥꯎꯕ ꯁꯨꯛꯉꯝ ꯉꯝꯃꯣꯏꯗꯕ ꯃꯐꯝ ꯑꯃ ꯑꯣꯏꯔꯦ ꯋꯥꯍꯩꯗꯨ ꯍꯥꯏꯈꯤꯕꯒ ꯂꯥꯏꯁ ꯃꯩꯔꯥꯕꯕꯨ ꯌꯦꯡꯂꯛꯏ ꯀꯣꯅꯨꯡꯗ ꯊꯦꯡꯅꯈꯤꯕ ꯃꯩꯔꯥꯕꯒ ꯃꯥꯕꯨ ꯃꯈꯨꯠ ꯁꯝꯂꯒ ꯆꯠꯂꯤꯕ ꯃꯩꯔꯥꯕꯁꯤꯒ ꯃꯤ ꯑꯃꯠꯇꯅꯤ ꯍꯥꯏꯕ ꯂꯥꯏꯁ ꯊꯥꯖꯕ ꯉꯝꯗꯦ ꯀꯣꯅꯨꯡꯗ ꯊꯦꯡꯅꯈꯤꯕ ꯃꯩꯔꯥꯕꯗꯤ ꯑꯣꯏꯖꯕ ꯊꯤꯕꯅꯤ ꯃꯁꯥꯒꯤꯗ ꯈꯟꯕꯅꯤ ꯁꯛꯇꯤꯒꯤꯗꯃꯛ ꯃꯤ ꯍꯥꯠꯄ ꯉꯝꯒꯗꯕ ꯑꯄꯥꯝꯕ ꯅꯨꯡꯁꯤꯕ ꯆꯠꯅꯕꯤꯒꯤ ꯆꯠꯅꯔꯣꯜ ꯈꯨꯗꯤꯡꯃꯛ ꯇꯨꯡꯗ ꯊꯝꯂꯒ ꯃꯥꯒꯤ ꯄꯋꯥꯔ ꯍꯥꯏꯕꯗꯨꯅ ꯃꯥꯡꯗ ꯊꯝꯂꯒ ꯃꯤꯕꯨ ꯋꯥꯍꯟꯕ ꯇꯧꯅꯤꯡꯕꯗ ꯇꯧꯕ ꯅꯨꯄꯥꯅꯤ ꯃꯐꯝꯁꯤꯗ ꯎꯔꯤꯕ ꯃꯩꯔꯥꯕꯁꯤꯗꯤ ꯊꯋꯥꯏ ꯍꯛꯆꯥꯡ ꯏꯪꯅ ꯍꯤꯡꯕ ꯅꯥꯄꯜ ꯌꯥꯎꯗꯕ ꯃꯁꯥꯒꯤ ꯈꯛꯇ ꯈꯟꯗꯕ ꯅꯣꯛꯄ ꯍꯩꯕ ꯑꯗꯨꯒ ꯃꯥꯒꯤꯗꯃꯛ ꯁꯥꯎꯕꯁꯨ ꯍꯩꯕ ꯃꯔꯩ ꯌꯦꯠꯄꯁꯨ ꯍꯩ ꯀꯦꯗꯨꯅ ꯑꯣꯏꯅꯔꯛꯄ ꯃꯇꯝꯗ ꯃꯣꯃꯣꯟ ꯅꯣꯛꯇꯨꯅ ꯃꯥꯕꯨ ꯌꯦꯡꯂꯛꯄ ꯀꯔꯝꯕ ꯃꯥꯏꯊꯣꯡꯅ ꯑꯆꯨꯝꯕꯅꯣ ꯈꯟꯗꯣꯛꯄ ꯑꯋꯥꯕꯅꯤ ꯀꯣꯅꯨꯡ ꯑꯗꯨꯗ ꯃꯅꯥꯎ ꯏꯕꯨꯡꯉꯣ ꯑꯣꯏꯅ ꯂꯦꯡꯁꯤꯟꯈꯤꯕ ꯃꯤꯀꯨꯞ ꯑꯗꯨ ꯐꯥꯎꯕ ꯎꯈ꯭ꯔꯨꯜꯗ ꯊꯦꯡꯅꯈꯤꯕ ꯃꯩꯔꯥꯕꯁꯤꯒꯤ ꯁꯛꯇꯝ ꯑꯗꯨꯃꯛ ꯂꯦꯡꯗꯅ ꯂꯩꯈꯤꯒꯗ꯭ꯔꯥ ꯋꯥꯍꯪ ꯀꯌꯥ ꯃꯊꯟꯗ ꯍꯪꯖꯕ ꯍꯧꯔꯛꯂꯦ ꯀꯔꯤꯅꯣ ꯑꯗꯨꯛ ꯃꯨꯟꯅ ꯌꯦꯡꯂꯤꯗꯨꯅ ꯂꯥꯏꯖ ꯃꯃꯥꯏꯗꯨ ꯐꯠ ꯂꯩꯊꯣꯛꯂ ꯈꯨꯝꯃꯤ ꯋꯥꯈꯜ ꯑꯃ ꯈꯟꯕ ꯑꯩꯒꯤ ꯃꯥꯏꯁꯦ ꯅꯪꯒꯤ ꯋꯥꯈꯜ ꯈꯟꯐꯝꯂ ꯂꯥꯏꯖ ꯁꯨꯛꯂꯞ ꯌꯦꯡꯉꯤ ꯑꯃꯨꯛꯁꯨ ꯅꯣꯛꯃꯤ ꯈꯨꯝꯂꯛꯏ ꯁꯨꯒꯠꯀꯅꯨꯅꯦ ꯁꯛꯊꯤꯕꯤ ꯅꯁꯛꯇꯨ ꯌꯥꯝ ꯊꯤꯅꯦ ꯍꯥꯏꯔꯦꯗꯅ ꯐꯖꯕꯤꯒꯤ ꯃꯅꯥꯛꯇ ꯆꯠꯄꯤꯔꯣꯅ ꯆꯠꯀꯦ ꯇꯧꯕꯕꯨ ꯎꯄꯥꯏ ꯂꯩꯇ꯭ꯔꯤꯁꯤꯅꯤ ꯑꯩꯅ ꯍꯦꯟꯅ ꯃꯅꯥꯛ ꯆꯠꯅꯤꯡꯂꯤꯅꯤ ꯈꯪꯍꯧꯗꯦ ꯂꯥꯏꯖ ꯐꯠ ꯀꯟꯊꯣꯛꯂꯝꯃꯒ ꯃꯈꯨꯠꯇꯣ ꯆꯠꯈꯤꯒꯦ ꯇꯧꯏ ꯃꯩꯔꯥꯕ ꯅꯣꯛꯃꯤ ꯑꯃꯨꯛ ꯐꯥꯔꯒ ꯃꯈꯨꯠꯇꯨ ꯇꯞꯅ ꯁꯝꯃꯤ ꯏꯁꯧ ꯏꯔꯥꯡ ꯂꯥꯡꯂꯗꯅ ꯆꯠꯅꯤꯡꯗꯦꯅ ꯑꯩ ꯆꯠꯂꯣꯏ ꯃꯗꯨꯒꯤ ꯑꯉꯥꯡꯗꯣ ꯂꯝ ꯁꯥꯊꯤꯅ ꯍꯦꯜꯂꯦ ꯎꯔꯗꯤ ꯁꯣꯏ ꯐꯨꯅꯤꯡꯂꯛꯑꯅꯤ ꯑꯉꯥꯡꯒ ꯍꯥꯏꯔꯅꯨ ꯇꯧ ꯉꯝꯕꯤ ꯑꯐꯥꯎꯕꯤꯗꯨꯗ ꯇꯣꯟꯕꯨ ꯆꯩꯔꯨꯕꯗꯤ ꯁꯥꯎꯔꯨꯕꯒꯤ ꯅꯠꯇꯦ ꯂꯛꯅꯒꯦ ꯈꯟꯅ ꯍꯪꯂꯛꯏ ꯅꯪꯉꯣꯟꯗꯩ ꯐꯥꯎꯕ ꯍꯦꯟꯈ꯭ꯔꯕ ꯃꯥꯅ ꯑꯃꯨꯛꯁꯨ ꯁꯥꯎꯒꯠꯀꯦ ꯇꯧꯏ ꯅꯨꯄꯤꯗꯣ ꯃꯩꯔꯥꯕꯅ ꯈꯪꯇꯠ ꯊꯠꯂꯤ
ꯐꯥꯒꯤ ꯇꯧꯕꯅꯤ ꯀꯩꯗꯧꯔꯒꯦ ꯅꯪꯅ ꯄꯪꯁꯥꯎꯗ ꯁꯥꯎꯋꯦ ꯁꯦ ꯑꯩ ꯋꯥ ꯍꯥꯏꯒꯦ ꯁꯤꯗꯒꯤꯗꯤ ꯋꯥꯗꯨ ꯃꯈꯥ ꯍꯦꯛ ꯇꯥꯒꯦ ꯇꯧꯕꯒ ꯂꯥꯞꯇꯛꯅ ꯇꯥꯔꯛꯂꯤꯕ ꯈꯣꯟꯖꯦꯜꯗꯨꯗ ꯃꯩꯔꯥꯕ ꯃꯁꯥꯗꯣ ꯇꯥ ꯂꯩꯊꯣꯛꯂꯒ ꯃꯊꯛꯇ ꯌꯦꯡꯈꯠꯂꯤ ꯂꯥꯏꯖꯁꯨ ꯑꯗꯨ ꯃꯉꯥꯏ ꯄꯥꯏꯔꯛꯂꯤꯕ ꯍꯦꯂꯤꯀꯣꯞꯇꯔꯗꯨꯗ ꯃꯃꯤꯠ ꯃꯅꯥꯏ ꯊꯛ ꯊꯛꯀꯠꯅ ꯌꯦꯡꯂꯒ ꯆꯤꯝꯕꯥꯜꯗ ꯈꯪꯗꯧ ꯅꯣꯛꯏ ꯑꯗꯨꯕꯨ ꯑꯃ ꯅꯠꯇꯦ ꯑꯅꯤꯅꯤ ꯃꯩꯔꯥꯕ ꯍꯥꯏꯐꯦꯠ ꯈꯟꯖꯥꯟꯅꯩ ꯀꯔꯤꯒꯤ ꯑꯅꯤ ꯂꯥꯛꯄꯅꯣ ꯑꯗꯨꯕꯨ ꯃꯤ ꯍꯦꯟꯅ ꯂꯥꯛꯄꯒꯤ ꯑꯣꯏꯔꯝꯒꯅꯤ ꯈꯜꯂꯦ ꯅꯣꯡꯊꯛꯇ ꯌꯦꯡꯂꯝꯕꯗꯒꯤ ꯃꯩꯔꯥꯕ ꯃꯅꯥꯛꯇ ꯂꯦꯞꯂꯤꯕ ꯅꯨꯄꯤꯗꯨꯗ ꯑꯃꯨꯛ ꯌꯦꯡꯂꯛꯏ ꯄꯥꯏꯔꯤꯕ ꯃꯈꯨꯠ ꯃꯆꯥꯗꯣ ꯍꯥꯟꯅꯗꯒꯤ ꯆꯦꯠꯅ ꯄꯥꯏꯁꯤꯜꯂꯛꯏ ꯅꯣꯡꯊꯛꯇ ꯉꯥꯏꯍꯥꯛꯇꯪ ꯂꯩꯔꯒ ꯄꯥꯏꯔꯝꯂꯒ ꯏꯁꯤꯡ ꯇꯨꯡꯕ ꯂꯝꯄꯥꯛ ꯑꯗꯨꯒꯤ ꯋꯥꯡꯃꯗ ꯂꯩꯔꯤꯕ ꯈꯖꯤꯛꯇꯪ ꯉꯝꯈꯠꯄ ꯂꯝꯄꯥꯛꯇꯨꯗ ꯍꯦꯂꯤꯀꯣꯞꯇꯔ ꯑꯅꯤꯃꯛ ꯄꯥꯏꯊꯔꯛꯇꯨꯅ ꯇꯥꯔꯛꯂꯦ ꯂꯩꯃꯥꯏꯒꯤ ꯍꯦꯛ ꯅꯛꯅꯈꯤꯕꯒ ꯅꯥꯎꯕ ꯑꯃꯗꯤ ꯔꯣꯌꯦꯜ ꯒꯥꯔꯗ 3-4 ꯇꯥ ꯀꯨꯝꯊꯔꯛꯂꯦ ꯑꯇꯣꯞꯄ ꯍꯦꯂꯤꯀꯣꯞꯇꯔꯗꯨꯁꯨ ꯊꯪꯅꯕ ꯃꯤꯀꯨꯞꯇ ꯊꯣꯡꯗꯨ ꯈꯪꯉꯥꯡ ꯍꯥꯡꯗꯣꯔꯛꯂꯒ ꯂꯤꯌꯣ ꯀꯨꯝꯊꯔꯛꯂꯦ ꯃꯔꯝ ꯏꯈꯪ ꯈꯪꯗꯅ ꯂꯤꯌꯣ ꯎꯕꯗ ꯂꯥꯏꯁꯗ ꯍꯔꯥꯎꯕꯅ ꯅꯣꯛꯊꯣꯛꯂꯨꯏ ꯂꯤꯌꯣꯒꯤ ꯍꯦꯛ ꯇꯨꯡꯗ ꯃꯊꯪ ꯃꯅꯥꯎ ꯅꯥꯏꯅ ꯅꯤꯡꯁꯦꯟꯒꯤ ꯏꯃꯨꯡꯗ ꯂꯩꯕ ꯅꯨꯄꯥ 4-5 ꯐꯟ ꯆꯣꯡꯊꯔꯛꯂꯦ ꯃꯈꯨꯠꯇ ꯈꯨꯠꯂꯥꯏ ꯂꯣꯏꯅ ꯄꯥꯏꯔꯤ ꯅꯥꯎꯕ ꯃꯇꯤꯟꯗꯣ ꯑꯃꯨꯛꯇꯪ ꯌꯣꯠꯊꯔꯒ ꯃꯃꯥꯏꯗꯣ ꯂꯤꯌꯣꯗ ꯑꯣꯟꯁꯤꯜꯂꯛꯏ ꯋꯥ ꯉꯥꯡꯒꯗꯧꯕꯒꯤ ꯑꯗꯨꯕꯨ ꯂꯤꯌꯣ ꯇꯥꯔꯔꯣꯏ ꯉꯥꯡꯂꯅꯨ ꯍꯥꯏꯕꯒꯨꯝ ꯃꯤꯆꯤꯅꯇ ꯌꯦꯡꯂꯝꯂꯒ ꯅꯨꯄꯥ ꯅꯨꯄꯤ ꯑꯅꯤꯗꯨꯅ ꯂꯦꯞꯂꯤꯕ ꯑꯗꯣꯝꯗ ꯈꯣꯡ ꯊꯥꯡꯕ ꯍꯧꯔꯛꯂꯦ ꯇꯨꯡꯗ ꯂꯦꯞꯂꯤꯕ ꯃꯆꯜꯕꯨ ꯃꯤꯆꯤꯅ ꯍꯟꯅ ꯌꯦꯡꯂꯨꯗꯦ ꯃꯥꯡꯗ ꯂꯦꯞꯂꯤꯕ ꯃꯩꯔꯥꯕꯕꯨ ꯃꯨꯟꯅ ꯌꯦꯡꯉꯤ ꯃꯤꯠꯌꯦꯡꯗꯨꯅ ꯌꯦꯡꯕ ꯈꯛꯇꯃꯛꯇꯗ ꯃꯔꯤ ꯅꯤꯡꯁꯤꯡꯂꯛꯏ ꯊꯧꯗꯣꯛ ꯀꯌꯥ ꯋꯥꯔꯤ ꯀꯌꯥ ꯁꯟꯗ꯭ꯔꯦꯝꯕꯤ ꯍꯨꯔꯥꯜꯂꯤ ꯍꯥꯏꯈꯤꯕ ꯅꯨꯃꯤꯠꯇ ꯃꯩꯔꯥꯕꯅ ꯃꯆꯜꯗ ꯊꯥꯈꯤꯕ ꯈꯣꯟ ꯑꯆꯨꯝ ꯑꯔꯥꯟ ꯌꯦꯡꯗ ꯃꯆꯜꯗ ꯀꯤꯠ ꯅꯝꯂꯒ ꯇꯣꯟꯒꯤ ꯈꯨꯗꯥꯡ ꯆꯤꯡꯗꯨꯅ ꯃꯆꯜꯕꯨ ꯍꯨꯔꯥꯟꯕꯒꯤ ꯀꯣꯝꯗ ꯂꯪꯊꯔꯝꯕ ꯁꯒꯣꯜ ꯊꯥꯗꯣꯛꯏ ꯍꯥꯏꯕꯒꯤꯗꯃꯛ ꯅꯣꯡꯂꯛ ꯑꯗꯨꯗ ꯁꯒꯣꯜ ꯄꯨꯗꯨꯅ ꯂꯥꯛꯂꯕ ꯐꯥꯎꯕ ꯄꯦꯟꯗ꯭ꯔꯗꯨꯅ ꯇꯒꯠ ꯇꯦꯛꯂꯤꯕ ꯃꯆꯜꯒꯤ ꯃꯥꯏꯊꯣꯡꯗ ꯃꯤꯠꯃꯥꯡꯗ ꯅꯥꯎꯕꯇ ꯅꯣꯡꯃꯩ ꯂꯧꯔꯁꯨ ꯍꯥꯏꯅ ꯑꯀꯟꯕ ꯈꯣꯟ ꯊꯥꯈꯤꯕ ꯃꯃꯤꯠꯃꯛꯅ ꯎꯍꯧꯏ ꯅꯨꯃꯤꯠ ꯑꯗꯨꯗ ꯂꯥꯏꯁꯒ ꯋꯥꯔꯤ ꯁꯥꯟꯅꯔꯝꯂꯒ ꯈꯨꯃꯟ ꯏꯕꯦꯝꯃ ꯒꯦꯠꯇ ꯁꯨꯝꯗ꯭ꯔꯤꯡ ꯊꯣꯛꯈꯤ ꯈꯨꯠꯁꯤꯟ ꯊꯧꯔꯥꯡ ꯑꯃꯒꯤꯗꯃꯛ ꯁꯦꯝ ꯁꯥꯈꯤꯕ ꯂꯩꯔꯕꯗꯤ ꯑꯗꯨꯛ ꯊꯋꯥ ꯁꯥꯗꯅ ꯆꯠꯐꯝ ꯊꯣꯛꯇꯦ ꯆꯤꯡꯃꯥꯏꯗ ꯃꯁꯥꯅ ꯏꯟꯊꯔꯒ ꯀꯔꯤꯒꯤꯗꯃꯛ ꯃꯁꯥꯅ ꯃꯤ ꯊꯥꯔꯛꯂꯒ ꯁꯅꯥ ꯏꯕꯦꯝꯃ ꯆꯤꯡꯃꯥꯏꯗꯒꯤ ꯑꯣꯟꯊꯈ꯭ꯔꯦ ꯍꯥꯏꯗꯨꯅ ꯈꯨꯃꯟ ꯏꯕꯦꯝꯃꯅ ꯀꯔꯤꯒꯤꯗꯃꯛ ꯄꯥꯎ ꯇꯝꯂꯛꯀꯅꯤ ꯇꯝꯐꯝ ꯊꯣꯛꯇꯦ ꯍꯥꯏꯐꯝ ꯊꯣꯛꯇꯦ ꯃꯁꯤ ꯄꯨꯝꯅꯃꯛꯀꯤ ꯄꯥꯎꯈꯨꯝ ꯐꯪꯂꯕ ꯂꯤꯌꯣꯅꯤ ꯎꯔꯤ ꯃꯤꯠꯇ ꯏꯄꯨꯝ ꯆꯪꯕ ꯃꯈꯩ ꯀꯟꯊꯠꯄꯤꯔꯝꯂꯕ ꯃꯆꯜꯒꯤ ꯈꯣꯡꯗꯣ ꯊꯃꯣꯏꯗ ꯐꯥꯎꯏ ꯆꯤꯡꯃꯥꯏꯗꯨꯗꯒꯤ ꯑꯣꯟꯊꯕꯗ ꯍꯛꯆꯥꯡꯗꯨꯗ ꯐꯥꯎꯔꯝꯒꯗꯕ ꯆꯩꯅꯥ ꯑꯁꯨꯝ ꯅꯛꯁꯤꯜꯂꯛꯄꯅ ꯇꯨꯡꯗ ꯂꯦꯞꯂꯤꯕ ꯃꯆꯜꯕꯨ ꯃꯤꯠꯆꯤꯅ ꯌꯦꯡꯂꯛꯏ ꯇꯠꯂꯕ ꯑꯊꯣꯠꯄ ꯆꯤꯟꯕꯥꯜ ꯂꯥꯏꯕꯛꯇ ꯇꯥꯔꯤꯕ ꯗꯥꯛꯐꯝ ꯃꯗꯨ ꯈꯛꯇ ꯎꯕꯗ ꯂꯤꯌꯣ ꯊꯃꯣꯏꯗ ꯃꯩꯒꯤ ꯁꯤꯡ ꯄꯣꯈꯥꯏꯔꯛꯂꯦ ꯈꯣꯡꯊꯥꯡꯗꯨ ꯈꯔ ꯍꯦꯟꯅ ꯌꯥꯡꯈꯠꯂꯒ ꯆꯪꯁꯤꯜꯂꯛꯂꯒ ꯑꯅꯤꯗꯨꯒꯤ ꯃꯥꯡꯗ ꯂꯦꯞꯄꯤ ꯂꯤꯌꯣꯕꯨ ꯎꯕꯗ ꯅꯣꯛꯃꯤ ꯇꯧꯔꯝꯕ ꯃꯩꯔꯥꯕꯒꯤ ꯃꯥꯏꯊꯣꯡꯗꯤ ꯂꯤꯌꯣꯅ ꯃꯅꯥꯛꯇ ꯅꯛꯁꯤꯜꯂꯛꯄ ꯃꯤꯀꯨꯞꯇ ꯆꯥꯏꯈꯥꯏꯔꯒ ꯃꯥꯡꯈ꯭ꯔꯦ ꯃꯥꯕꯨ ꯌꯦꯡꯂꯤꯕ ꯂꯤꯌꯣꯒꯤ ꯃꯤꯠꯌꯦꯡ ꯃꯩꯔꯥꯕꯅ ꯄꯥꯝꯗꯕ ꯃꯤꯠꯌꯦꯡ ꯑꯃꯅꯤ ꯆꯞ ꯂꯦꯞꯂꯒ ꯌꯦꯡꯊꯩ ꯃꯩꯔꯥꯕꯅ ꯄꯥꯏꯔꯤꯕ ꯃꯆꯜꯒꯤ ꯈꯨꯠꯇ ꯇꯨꯡꯗ ꯃꯃꯣꯟ ꯅꯣꯛꯂꯒ ꯃꯥꯕꯨ ꯌꯦꯡꯂꯒ ꯂꯦꯞꯂꯤꯕ ꯃꯆꯜ ꯎꯕꯗ ꯑꯁꯥꯎꯕ ꯄꯨꯝꯅꯃꯛ ꯃꯥꯡꯈꯤꯒꯗꯧꯒꯨꯝꯅ ꯈꯜꯂꯛꯏ ꯁꯛꯇꯝ ꯑꯗꯨꯕꯨꯗꯤ ꯑꯁꯥꯎꯕ ꯃꯤꯠꯌꯦꯡꯅꯤ ꯌꯦꯡꯕ ꯉꯝꯗꯕꯅ ꯈꯖꯤꯛꯇꯪ ꯅꯣꯡꯊꯣꯛꯂꯨꯏ ꯃꯥꯁꯨ ꯃꯥꯅ ꯌꯦꯡꯅ ꯀꯧꯔꯛꯏ ꯑꯃꯩ ꯅꯪ ꯑꯩ ꯂꯧꯕ ꯂꯥꯛꯏꯔꯣ ꯀꯟ ꯂꯥꯎꯕ ꯊꯃꯣꯏꯗꯣ ꯏꯁꯤꯡ ꯆꯪꯁꯤꯜꯂꯛꯄꯒꯨꯝꯅ ꯏꯆꯥꯎ ꯊꯣꯛꯂꯦ ꯅꯤꯡꯁꯤꯡꯂꯛꯏ ꯏꯄꯤꯛ ꯄꯤꯛꯅ ꯃꯥꯡꯈꯤꯕꯗꯣ ꯅꯤꯡꯁꯤꯡꯂꯛꯏ ꯃꯥꯕꯨ ꯀꯣꯏꯇꯥꯟ ꯇꯥꯟꯅꯖꯕꯗꯣ ꯃꯁꯝ ꯉꯥꯡꯂꯗꯨꯅ ꯃꯩꯔꯥꯕꯒꯤ ꯇꯨꯡꯗ ꯂꯦꯞꯂꯤꯕꯗꯣ ꯃꯍꯧꯁꯥꯒꯤ ꯑꯄꯤꯛꯄ ꯑꯉꯥꯡꯗꯣ ꯑꯣꯏꯅ ꯎꯔꯨꯔꯦ ꯆꯦꯟꯁꯤꯜꯂꯒ ꯃꯊꯥꯗ ꯆꯦꯠꯅ ꯀꯣꯟꯁꯤꯟꯅꯤꯡꯉꯤ ꯑꯗꯨꯕꯨ ꯃꯥꯡꯗ ꯂꯦꯞꯂꯤꯕ ꯅꯨꯄꯥꯁꯤꯅ ꯃꯥꯒꯤ ꯂꯝꯕꯤ ꯊꯠꯄꯒꯨꯝ ꯂꯩꯔꯤ ꯅꯨꯄꯥꯗꯨꯒꯤ ꯃꯥꯏꯊꯣꯡ ꯎꯔꯨꯕꯗ ꯑꯁꯥꯎꯕ ꯄꯨꯝꯅꯃꯛ ꯍꯟꯖꯤꯜꯂꯛꯂꯅꯤ ꯂꯤꯌꯣ ꯇꯞꯅ ꯆꯪꯁꯤꯜꯂꯛꯂꯒ ꯃꯩꯔꯥꯕꯒꯤ ꯃꯈꯨꯠꯅ ꯁꯝꯂꯤꯕ ꯃꯆꯜꯒꯤ ꯃꯈꯨꯠꯇꯣ ꯇꯥꯞ ꯄꯥꯏꯔꯒ ꯇꯞꯅ ꯆꯤꯡꯂꯒ ꯃꯥꯒꯤ ꯇꯨꯡꯗ ꯊꯝꯃꯤ ꯃꯇꯧꯗꯣ ꯑꯉꯛꯄ ꯃꯥꯏꯊꯣꯡ ꯎꯠꯇ꯭ꯔꯕꯁꯨ ꯊꯃꯣꯏꯗꯗꯤ ꯉꯛꯂꯦ ꯃꯩꯔꯥꯕ ꯂꯥꯏꯖꯕꯨ ꯅꯤꯡꯊꯤꯅ ꯂꯦꯞꯍꯜꯂꯤ ꯂꯤꯌꯣ ꯄꯥꯏꯔꯝꯕ ꯃꯈꯨꯠꯇꯣ ꯊꯥꯗꯣꯛꯂꯒ ꯃꯩꯔꯥꯕꯗ ꯌꯦꯡꯂꯤ ꯃꯤꯀꯨꯞ ꯈꯔ ꯑꯗꯨꯝꯅ ꯌꯦꯡꯂꯝꯂꯒ ꯑꯁꯥꯎꯕ ꯄꯨꯝꯕ ꯐꯨꯒꯠꯂꯛꯇꯨꯅ ꯈ꯭ꯋꯥꯡꯗ ꯌꯦꯞꯂꯛꯄ ꯅꯣꯡꯃꯩꯗꯣ ꯌꯥꯝ ꯊꯨꯅ ꯁꯠꯇꯣꯛꯂꯒ ꯃꯩꯔꯥꯕꯒꯤ ꯂꯥꯏꯕꯛ ꯃꯄꯥ ꯆꯞ ꯆꯥꯅ ꯃꯇꯣꯟꯗ ꯊꯝꯃꯤ ꯃꯤꯠꯅ ꯀꯨꯞꯄꯗ ꯑꯣꯏꯈ꯭ꯔꯤꯕ ꯃꯇꯧꯗꯨꯗ ꯅꯥꯎꯕ ꯑꯃꯗꯤ ꯔꯣꯌꯦꯜ ꯒꯥꯔꯗꯁꯤꯡꯗꯣ ꯄ꯭ꯔꯕꯞ ꯆꯦꯟꯁꯤꯜꯂꯛꯂꯒ ꯃꯩꯔꯥꯕꯒꯤ ꯇꯨꯡꯗ ꯃꯥꯡꯗ ꯂꯦꯞꯇꯨꯅ ꯑꯌꯥꯎꯕ ꯈꯨꯠꯂꯥꯏ ꯁꯠꯇꯣꯛꯂꯒ ꯂꯤꯌꯣꯗ ꯅꯝꯃꯤ
Maduga chap manana ningsengi nupa makhaiso Leo gi tungda leplaga yaurap khulai puthokduna mairabada machin tamlaga le. Mairabagi tungmang anida mi chama leiduna so khongpam halaroidaba Leo ni mabu yingna nongmaigi trigger do chinglaga laibokta tamlamba makhutto khajiktang haidoglaga mairabagi oi thangba narumduda thairaga maru ama khangkap kapthore samnada litlaga chatkraba maru aduna kapthorakpa khonjelda masa sona lepliba laisa khangpre khangna masada haithagi tawi Leo makhut namana machalbu khangkon konsili ahoba khonjelda khongkap tung handrabaso mairaba amik tapna usili mairabagi masa soktabana kanasu machi lingnade ningsendagi nupa ama changsilaglaga Leo na konsilaga thamliba laisa pulauraga konboi paiboi chumna lefalli Leo haidoklamba nongmaigi machindo hanagum mairabagi laibok mapa chapchana thamlaga hairei khonjil yo haudana munata pung kun marigi manungda aigi salbu hanabu honari mi aigi kutasino madu he ngandraba nangna natana konunga mari leinari mi khudingma ningsen selongbana kari torokpage yengo kapthokhiba nongmi maro aremba nate ningthem sagagi mongpham chatra hunmani Wahaidu hairamlaga Leo chatkinaba sem saraga machalgi khudangdo lamduna pairei